ꯈ꯭ꯋꯥꯏ ꯃꯌꯥꯝ, ꯉꯁꯤꯁꯤ ꯃꯥꯔꯆꯀꯤ ꯇꯥꯡ 22, ꯊꯥꯡꯖ ꯅꯨꯃꯤꯠꯅꯤ꯫ ꯅꯨꯡꯊꯤꯜꯒꯤ ꯄꯨꯡ 4 ꯈꯖꯤꯛꯇꯪ ꯍꯦꯟꯕꯗ ꯉꯥꯏꯔꯤ, ꯑꯗꯨꯕꯨ ꯄꯨꯝꯃꯝ ꯃꯝꯃꯦ꯫ ꯉꯁꯤꯁꯨ ꯅꯣꯡꯊꯤ ꯅꯣꯡꯃꯪꯗꯅ, ꯑꯗꯒꯤ ꯅꯣꯡꯁꯤ ꯃꯀꯨꯞ ꯃꯀꯨꯞ ꯇꯥꯗꯅ ꯑꯗꯨꯝ ꯂꯩꯕꯅ, ꯑꯊꯥꯞꯄ ꯈꯨꯡꯒꯪ ꯆꯠꯆꯅꯤꯡꯕ ꯃꯌꯥꯝ ꯑꯃ ꯂꯩ, ꯃꯗꯨ ꯆꯠꯄ ꯉꯝꯗ꯭ꯔꯦ꯫ ꯑꯗꯣ ꯑꯩ ꯂꯦꯝꯅꯗꯤ ꯃꯥꯡꯍꯟꯖꯅꯤꯡꯗꯕ, ꯅꯣꯡꯃ ꯐꯥꯎꯕ ꯑꯩ ꯅꯣꯡꯃꯒꯤ ꯌꯥꯝꯗ꯭ꯔꯕꯗ ꯃꯩꯇꯩ ꯈꯨꯡꯒꯪ ꯑꯃ ꯅꯠꯇ꯭ꯔꯒ ꯑꯃꯗꯤ ꯌꯧꯖꯗꯅ ꯑꯩ ꯈ꯭ꯋꯥꯏꯒꯤ ꯃꯐꯝꯗ ꯄꯥꯎꯗꯝꯖꯒꯦ ꯍꯥꯏꯕꯒꯤ ꯑꯩꯅ ꯏꯈꯧ ꯂꯥꯡꯖꯕꯁꯤ ꯌꯥꯝꯅ ꯑꯉꯛꯄ ꯃꯑꯣꯡꯗꯅꯤ꯫ ꯅꯣꯡꯃ ꯐꯥꯎꯕ ꯑꯩꯈꯣꯏꯒꯤ ꯂꯦꯝꯅ ꯃꯥꯡꯍꯟꯅꯤꯡꯖꯗꯕꯅꯤ꯫ ꯑꯗꯣ ꯎꯄꯥꯏ ꯂꯩꯇꯦ꯫ ꯑꯩꯈꯣꯏ ꯅꯣꯡꯁꯤ ꯍꯧꯖꯤꯛꯁꯨ ꯃꯀꯨꯞ ꯃꯀꯨꯞ ꯇꯥꯔꯤ꯫ ꯅꯣꯡ ꯇꯥꯔꯛꯇꯅ ꯑꯗꯨꯝ ꯀꯩꯅꯣ ꯇꯧꯔꯤ꯫ ꯑꯗ ꯑꯩꯅ ꯂꯦꯞꯆꯔꯤꯕ ꯃꯐꯝꯁꯤ ꯕꯣꯟꯇꯔꯥꯄꯨꯔ, ꯃꯅꯤꯄꯨꯔꯒꯤ ꯃꯄꯥꯟꯗ ꯈ꯭ꯋꯥꯏꯗꯒꯤ ꯆꯥꯎꯕ ꯃꯩꯇꯩ ꯈꯨꯡꯒꯪ꯫ ꯁꯤꯒꯤ ꯑꯩꯒꯤ ꯇꯨꯡꯗ ꯆꯠꯈ꯭ꯔꯤꯕ ꯂꯝꯕꯤꯁꯤ ꯀꯤꯂꯣꯃꯤꯇꯔ 7.5ꯒꯤ ꯁ꯭ꯇ꯭ꯔꯦꯆ ꯁꯤꯗꯩꯁꯤꯗ ꯃꯤꯇꯣꯞ ꯑꯃꯐꯥꯎ ꯌꯥꯟꯗꯅ ꯇꯥꯔꯤꯕ ꯑꯩꯈꯣꯏꯒꯤ ꯃꯩꯇꯩ ꯈꯨꯡꯒꯪꯅꯤ꯫ ꯁꯤꯒꯤ ꯃꯌꯥꯏ ꯂꯩꯀꯥꯏꯗꯅꯤ꯫ ꯃꯃꯥꯡꯗ ꯑꯩꯅ ꯑꯩꯈꯣꯏꯒꯤ ꯑꯁꯣꯝꯒꯤ ꯃꯈꯥꯔꯣꯝ ꯊꯪꯕ ꯈꯨꯟꯊꯛꯂꯣꯝꯗ ꯂꯩꯕ ꯑꯩꯈꯣꯏꯒꯤ ꯑꯩꯍꯥꯛꯅ ꯍꯧꯖꯤꯛ ꯍꯧꯖꯤꯛ ꯂꯩꯖꯔꯤꯕ ꯕꯣꯟꯇꯔꯥꯄꯨꯔ ꯑꯩꯈꯣꯏꯒꯤ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯒꯤ ꯆꯪꯐꯝ ꯑꯗꯨꯗ ꯑꯩꯈꯣꯏꯒꯤ ꯃꯣꯏꯔꯥꯡ ꯀꯩꯊꯦꯜ ꯍꯥꯏꯅ ꯀꯔꯤ ꯁꯒꯣꯜꯁꯦꯟ ꯅꯨꯃꯤꯠꯇ ꯀꯥꯕ ꯑꯣꯏꯔ ꯃꯥꯜꯂꯦ, ꯃꯗꯨꯃ ꯑꯩ ꯎꯠꯆꯈ꯭ꯔꯦ꯫ ꯉꯁꯤꯁꯤꯅ ꯊꯥꯡꯖ ꯀꯩꯊꯦꯜ ꯍꯥꯏꯅ ꯃꯌꯥꯏ ꯂꯩꯀꯥꯏꯗ ꯀꯥꯕ ꯀꯩꯊꯦꯜꯅꯤ꯫ ꯃꯁꯤꯒꯤ ꯀꯩꯊꯦꯜꯒꯤ ꯃꯑꯣꯡꯁꯦ ꯑꯃꯨꯛꯇ ꯎꯠꯆꯒꯦ ꯇꯧꯅꯤ꯫ ꯑꯗꯣ ꯁꯤꯒꯤ ꯂꯩꯔꯤꯕ ꯃꯐꯝꯁꯦ, ꯆꯦꯜꯂꯤꯕ ꯇꯨꯔꯦꯜꯁꯤ ꯁꯨꯅꯥꯏ ꯇꯨꯔꯦꯜ ꯍꯥꯏꯗꯨꯅꯤ꯫ ꯑꯗꯣ ꯁ꯭ꯋꯥꯏꯗꯗꯤ ꯈꯪꯊꯦꯛ ꯊꯦꯛꯆꯤꯜꯂꯛꯑꯒ ꯍꯦꯛ ꯁꯣꯔꯣꯛ ꯃꯄꯥꯟꯁꯤꯗ ꯂꯩꯔꯒ ꯁꯨꯃꯥꯏꯅ ꯇꯧꯔꯦ꯫ ꯑꯩ ꯎꯠꯆꯒꯦ꯫ ꯇꯨꯔꯦꯜꯁꯤ ꯁꯨꯃꯥꯏꯅ ꯂꯩꯔꯦ꯫ ꯁꯨꯃꯥꯏꯅ ꯆꯦꯟꯈꯤꯕꯅꯤ ꯇꯨꯔꯦꯜꯁꯤ꯫ ꯁꯤꯒꯤꯁꯤꯗ ꯈꯪꯊꯦꯛ ꯊꯦꯛꯆꯤꯜꯂꯛꯄꯅꯤ꯫ ꯑꯁ꯭ꯋꯥꯏꯗꯗꯤ ꯌꯥꯝ ꯂꯥꯞꯊꯣꯛꯈ꯭ꯔꯦ꯫ ꯑꯩꯈꯣꯏꯒꯤ ꯈꯨꯟꯒꯤ ꯀꯩꯅꯣꯗ ꯀꯩꯁꯨ ꯆꯤꯡꯅꯅꯤꯡꯉꯥꯏ ꯂꯩꯇꯕ, ꯌꯥꯝ ꯂꯥꯞꯅ ꯂꯩꯕ ꯁꯤꯒꯤ ꯃꯆꯦꯠꯁꯤ ꯈꯛꯇꯅꯤ꯫ ꯃꯁꯤ ꯑꯩꯈꯣꯏꯒꯤ ꯂꯩꯔꯥꯏ ꯀꯤꯟꯊꯔꯛꯄꯒꯤ ꯃꯑꯣꯡꯗꯁꯨ ꯇꯧꯏ꯫ ꯁꯤꯗꯩꯁꯤꯗ ꯊꯥꯡꯖ ꯀꯩꯊꯦꯜ ꯍꯥꯏꯗꯅ ꯀꯥꯔꯤ꯫ ꯃꯁꯤ ꯗꯨꯔꯒꯥ ꯄꯨꯖꯥꯒꯤ ꯃꯇꯝꯗ ꯗꯨꯔꯒꯥ ꯄꯨꯖꯥꯒ ꯌꯥꯝ ꯆꯥꯎꯅ ꯇꯧꯕ ꯃꯐꯝꯅꯤ ꯁꯤꯗ ꯂꯩꯔꯤꯕꯁꯦ꯫ ꯑꯩꯈꯣꯏ ꯄꯥꯟꯊꯣꯏꯕꯤ ꯏꯔꯥꯠꯄ ꯑꯣꯏꯔ ꯃꯥꯜꯂꯦ꯫ ꯄꯥꯟꯊꯣꯏꯕꯤꯒꯤ ꯌꯥꯝ ꯆꯥꯎꯅ ꯇꯧꯕ ꯃꯐꯝꯅꯤ꯫ ꯁꯤꯗꯩꯁꯤꯗ ꯑꯣꯖꯥ, ꯑꯣꯖꯥ, ꯑꯩꯈꯣꯏꯒꯤ ꯊꯥꯡꯖ ꯀꯩꯊꯦꯜ ꯁꯤꯗꯩꯁꯤꯗ ꯃꯌꯥꯝꯁꯤ ꯑꯩ ꯃꯊꯪ ꯃꯊꯪ ꯎꯠꯆꯒꯦ꯫ ꯇꯨꯔꯦꯟꯁꯤ ꯂꯩꯔꯒ ꯃꯩꯇꯩꯒꯤ ꯁꯤꯗ ꯂꯩꯔꯤꯕ ꯗꯨꯀꯥꯟꯁꯤꯃꯗꯤ ꯑꯗꯨꯝ ꯀꯩꯊꯦꯜ ꯅꯨꯃꯤꯠ ꯑꯣꯏꯕ ꯑꯣꯏꯗꯕ ꯑꯗꯨꯝ ꯇꯧꯏ ꯁꯤꯒꯤꯁꯤꯗꯤ꯫ ꯑꯗꯣ ꯁꯤꯗꯤ ꯊꯥꯡꯖꯤꯡꯁꯤꯗꯤ, ꯊꯥꯡꯖꯤꯡꯁꯤ ꯀꯗꯥꯏꯗꯩꯅꯣ? ꯀꯗꯥꯏꯗꯩ ꯄꯨꯔꯛꯏꯅꯣ ꯊꯥꯡꯖꯤꯡꯁꯤꯕꯣ? ꯊꯥꯡꯖꯤꯡꯂꯣ? ꯊꯥꯡꯖꯤꯡꯁꯦ? ꯑꯩ ꯆꯍꯤꯒꯤ ꯂꯥꯏꯃꯦ ꯂꯧꯐꯝ ꯊꯣꯛꯄ ꯃꯐꯝꯗꯩ ꯂꯧꯔꯒ꯫ ꯀꯗꯥꯏꯗꯩꯅꯣ? ꯅꯠꯇꯦ, ꯀꯌꯥ ꯄꯤꯒꯦ ꯁꯤꯕꯣ? ꯁꯤ ꯌꯦꯡꯉꯣ꯫ ꯄꯤꯖꯔꯒꯦ ꯍꯥꯏꯅ ꯄꯨꯔꯛꯑꯕꯅꯤ꯫ ꯊꯥꯡꯖꯤꯡ ꯑꯔꯣꯕ ꯑꯃꯗ ꯀꯌꯥ ꯄꯤꯒꯦ? ꯑꯔꯣꯕꯔꯣ? ꯃꯉꯥꯗ, ꯃꯔꯤꯗ 50 ꯌꯣꯜꯂꯤꯁꯤꯗꯤ꯫ ꯃꯔꯤꯗ 50꯫ ꯑꯗꯨꯗꯤ ꯌꯥꯝ ꯍꯣꯡꯉꯤꯅꯦ꯫ ꯂꯣꯏ ꯂꯣꯔ ꯃꯥꯜꯂꯦ, ꯄꯣꯛꯈꯥꯏꯔꯦꯅꯦ꯫ ꯄꯣꯛꯈꯥꯏꯔꯦ꯫ ꯂꯣꯂꯥꯡꯒꯥꯏꯗꯨꯗꯤ ꯌꯥꯎꯗ꯭ꯔꯣ? ꯌꯥꯎꯏ, ꯈꯜꯂꯒ ꯌꯥꯎꯏ, ꯑꯗꯨ ꯀꯔꯤ ꯌꯥꯎꯏ? ꯄꯥꯕꯨꯡ, ꯚꯤꯗꯤꯑꯣ ꯀꯦꯃꯦꯔꯥ ꯇꯧꯔꯤꯔꯣ? ꯚꯤꯗꯤꯑꯣ ꯀꯦꯃꯦꯔꯥ ꯇꯧꯔꯤ꯫ ꯁꯤꯒꯤ ꯗꯨꯀꯥꯟꯁꯤꯃꯗꯤ, ꯗꯨꯀꯥꯟ ꯑꯅꯤꯁꯤꯃꯗꯤ ꯑꯗꯨꯝ ꯂꯩꯔꯕ ꯀꯩꯅꯣꯅꯤ, ꯑꯗꯨꯝ ꯃꯥ ꯕꯖꯥꯔ ꯅꯨꯃꯤꯠ ꯍꯥꯏꯕ ꯂꯩꯇ꯭ꯔꯦ꯫ ꯃꯥ ꯀꯩꯅꯣꯅꯤ, ꯃꯟꯇ꯭ꯔꯤꯅꯤ꯫ ꯃꯟꯇ꯭ꯔꯤꯔꯥ? ꯁꯤꯗꯤ ꯑꯗꯨꯝ ꯂꯩꯔꯦ꯫ ꯑꯁ꯭ꯋꯥꯏꯗꯁꯨ ꯗꯨꯀꯥꯟ ꯈꯔ ꯂꯩ꯫ ꯑꯗꯨꯒ ꯕꯖꯥꯔꯒꯤ ꯀꯩꯊꯦꯜꯒꯤ ꯃꯑꯣꯡ, ꯊꯥꯡꯖ ꯀꯩꯊꯦꯜ ꯍꯥꯏꯕꯅꯤꯀꯣ꯫ ꯊꯥꯡꯖ ꯀꯩꯊꯦꯜꯅꯤ꯫ ꯃꯌꯥꯏ ꯂꯩꯀꯥꯏꯒꯤ, ꯕꯣꯟꯇ꯭ꯔꯥꯄꯨꯔ ꯃꯌꯥꯏ ꯂꯩꯀꯥꯏꯒꯤ꯫ ꯇꯥꯗ꯭ꯔꯕꯣ? ꯁꯤ ꯃꯔꯤꯗ 40 ꯂꯧꯔꯣꯗꯅ꯫ ꯁꯨꯃꯥꯏꯅ ꯇꯧꯗꯅ꯫ ꯁꯤ ꯏꯪꯈꯣꯜꯒꯤ ꯃꯥꯏꯔꯦꯜꯂꯣ? ꯃꯥꯅꯤ, ꯏꯪꯈꯣꯜꯒꯤ ꯃꯥꯏꯔꯦꯜ꯫ ꯀꯥꯔꯣꯟꯁꯤ ꯀꯤꯂꯣꯗ ꯀꯌꯥ ꯄꯤꯌꯥ? ꯀꯤꯂꯣꯗ 50 ꯌꯣꯜꯂꯦ꯫ ꯀꯤꯂꯣꯗ 50꯫ ꯌꯣꯡꯆꯥꯛꯁꯤꯗꯤ? ꯌꯣꯡꯆꯥꯛꯁꯤꯗꯤ ꯃꯤꯒꯤꯅꯤ, ꯑꯩꯒꯤ ꯅꯠꯇꯦ꯫ ꯑꯣ꯫ ꯂꯣꯏꯔꯦ, ꯄꯣꯠ ꯄꯨꯡꯂꯣꯏ ꯂꯣꯏꯔꯦ꯫ ꯃꯥꯏꯔꯦꯟꯁꯨ ꯀꯔꯤ ꯀꯔꯤꯁꯦ ꯂꯣꯏꯅꯃꯛ ꯀꯩꯅꯣꯅꯦꯕ? ꯌꯨꯝꯒꯤ ꯉꯥꯛꯇꯅꯤ꯫ ꯌꯨꯝꯒꯤ ꯉꯥꯛꯇꯅꯦꯕ꯫ ꯑꯩꯈꯣꯏ ꯀꯩꯅꯣꯁꯨ ꯇꯧꯔꯤ꯫ ꯃꯌꯥꯡ ꯁꯤꯅ ꯀꯔꯤ ꯌꯣꯜꯂꯤꯅꯣ? ꯃꯔꯨ ꯃꯔꯥꯡꯗꯣ꯫ ꯃꯔꯨ ꯃꯔꯥꯡ꯫ ꯑꯣ꯫ ꯃꯔꯨ ꯃꯔꯥꯡꯗꯣ ꯃꯥꯁꯨ ꯃꯩꯇꯩꯂꯣꯟ ꯈꯪꯕ꯭ꯔꯣ? বাংলাতে আমার সাথে কথা বলতে হবে, একটা দুটো কথা। আচ্ছা, আচ্ছা। বাংলাতে যদি কই। ꯑꯣ꯫ ꯀꯩꯅꯣꯗꯤ, ꯑꯣꯖꯥ, ꯑꯂꯨ ꯀꯤꯂꯣꯗ ꯀꯌꯥ ꯄꯤ? ꯑꯂꯨ ꯀꯤꯂꯣꯗ ꯂꯨꯄꯥ 30꯫ 30? ꯌꯨꯝꯒꯤꯔꯣ ꯁꯤꯕꯨ? ꯌꯨꯝꯒꯤ ꯅꯠꯇꯦ, ꯁꯤ ꯖꯂꯥꯅꯤ꯫ 20ꯂꯣ, 20ꯅꯦ꯫ 20ꯅꯦꯕ꯫ ꯑꯣ, ꯃꯥꯅ? ꯃꯥꯅꯤ꯫ ꯑꯣ, ꯂꯨꯄꯥ 20 ꯑꯂꯨ ꯀꯤꯂꯣꯗ꯫ ꯉꯥꯏꯈꯣꯅꯦ, ꯂꯩꯕꯒꯤ ꯅꯠꯇꯦꯗ꯫ ꯈꯥꯃꯦꯟ ꯑꯁꯤꯟꯕ ꯀꯌꯥ? 10꯫ 5ꯗ ꯄꯤꯍꯧꯋꯤꯗ ꯉꯔꯥꯡꯗꯤ꯫ ꯀꯦꯖꯤꯗ 10꯫ কালকে সির্ফ 5 টাকা তো, ধর্মী বাজারে। ধর্মী না, আমরা তারাপুর 10 টাকা। ꯍꯥꯏꯔꯤꯃꯤꯅꯦ ꯇꯧꯔꯤꯁꯦ꯫ ꯁꯤ ꯀꯕꯣꯛꯁꯦ ꯌꯨꯝꯗ ꯄꯣꯛꯏꯔꯣ, ꯃꯨꯔꯤꯁꯦ? ꯑꯣ, ꯕꯣꯟ ꯇꯔꯥꯕꯨꯁꯨ ꯃꯨꯔꯤ ꯌꯥꯝ ꯄꯣꯛꯏꯅ꯫ ꯕꯣꯟ ꯇꯔꯥꯕꯨꯅ ꯍꯦꯜꯂꯤ ꯄꯣꯛꯄ꯫ ꯑꯗꯨ ꯁꯤ ꯀꯩꯊꯦꯜ ꯐꯝꯗꯕ ꯅꯨꯃꯤꯠꯇꯗꯤ ꯀꯥꯏꯗ? ꯑꯩꯈꯣꯏ ꯅꯨꯡꯇꯤꯒꯤ ꯐꯝꯃꯤ꯫ ꯀꯩꯊꯦꯜ ꯅꯨꯃꯤꯠ ꯅꯠꯇ꯭ꯔꯁꯨ? ꯀꯩꯊꯦꯜ ꯅꯨꯃꯤꯠ ꯅꯨꯃꯤꯠꯇ ꯐꯝꯃꯤ꯫ ꯅꯠꯇꯦ, ꯅꯨꯃꯤꯠ ꯅꯠꯇꯕꯗꯗꯤ ꯑꯇꯣꯞꯄꯗ ꯆꯠꯇ꯭ꯔꯕ? ꯄꯥꯂꯣꯡꯘꯥꯠꯇ꯫ ꯄꯥꯂꯣꯡꯘꯥꯠꯇ? ꯑꯣ, ꯑꯗꯨꯅꯤꯗꯅ꯫ ꯄꯥꯂꯣꯡꯘꯥꯠꯇ ꯐꯝꯃꯤ꯫ ꯗꯦꯡꯒꯤ ꯆꯦꯡꯄꯥꯛꯇꯤ ꯇꯧꯗ꯭ꯔꯕꯣ? ꯍꯨꯔꯥꯜꯂꯛꯑꯦꯅꯦ꯫ ꯆꯦꯡꯄꯥꯛ ꯇꯧꯏ, ꯆꯦꯡꯄꯥꯛ ꯌꯥꯎꯏ꯫ ꯆꯦꯡꯄꯥꯛꯁꯨ ꯌꯥꯎꯔꯤ꯫ ꯆꯦꯡꯄꯥꯛꯁꯨ ꯗꯦꯡꯒꯤ ꯄꯥꯜꯂꯤꯔꯣ ꯅꯠꯇ꯭ꯔꯒ? ꯗꯦꯡꯒꯤ ꯄꯥꯜꯂꯤ꯫ ꯑꯣ, ꯑꯗꯨꯗꯤ ꯐꯩꯅ꯫ ꯀꯔꯤ ꯂꯝꯒꯤꯅꯣ? ꯑꯣ, ꯑꯩꯔꯣ? ꯏꯝꯐꯥꯜꯒꯤꯅꯤ, ꯔꯥꯖꯃꯅꯤꯒꯤ ꯃ꯭ꯌꯨꯖꯤꯌꯝꯗ ꯂꯩꯕ꯫ ꯁꯤꯗꯤ ꯏꯪꯈꯣꯜꯒꯤ ꯃꯥꯟꯗꯦ꯫ ꯑꯂꯩꯕ꯫ ꯑꯂꯩꯕꯅꯦꯕ, ꯂꯩꯔꯒ ꯌꯣꯜꯂꯤꯅꯦꯕ꯫ ꯁꯤ ꯇꯧꯔꯤꯁꯦ ꯅꯨꯄꯥꯁꯤꯡ꯫ ꯁꯨꯃꯥꯏꯅ ꯑꯗꯨꯝ ꯇꯧꯕꯅꯤ ꯊꯥꯡꯖ ꯀꯩꯊꯦꯜ꯫ ꯁꯤꯗꯩꯁꯤꯗ ꯃꯌꯥꯝ ꯂꯥꯛꯅꯔꯒ꯫ ꯃꯩꯇꯩꯅꯗꯤ ꯑꯝꯇ ꯐꯝꯗꯦ꯫ ꯀꯩꯅꯣ ꯉꯥꯛꯇ꯫ ꯌꯣꯡꯆꯥꯛꯁꯦ ꯀꯌꯥ ꯀꯌꯥ ꯇꯧꯒꯦ? ꯄꯨꯜꯂꯤꯁꯤ ꯀꯌꯥꯅꯣ? কত? 4 আটি মাঝে 50। ये 50? नहीं, नहीं, 4 আটি में। मतलब ऐसा ऐसा गोटा चार में? দুই, তিন, চার। चार। मतलब कितना हो गया? 50। उसमें 50। 50। ꯍꯣꯡꯉꯤꯅꯦ꯫ ꯑꯗꯨꯗꯤ ꯃꯔꯤ ꯃꯔꯤ꯫ ꯀꯌꯥꯅꯣ ꯃꯥ ꯍꯥꯜꯂꯤꯁꯤꯕꯣ? ꯑꯃꯗ ꯆꯥꯔꯇꯥ꯫ और चारटा चारटा। चारटा 16। 16, 16ꯇ ꯂꯨꯄꯥ 50꯫ ꯃꯔꯨ ꯌꯥꯝ ꯐꯖꯅ ꯇꯣꯡꯉꯦ꯫ ꯀꯩꯅꯣꯗꯤ ꯑꯝꯇ ꯌꯥꯎꯗꯦ, ꯃꯤꯇꯩꯒꯤꯗꯤ ꯑꯝꯇ ꯌꯥꯎꯗꯦ꯫ ꯁꯤꯗꯤ ꯃꯩꯇꯩꯒꯤ ꯃꯥꯜꯂꯦ꯫ ꯌꯥꯎꯗꯦ, ꯁꯤꯁꯨ ꯌꯥꯎꯗꯦꯅꯦ꯫ ꯍꯥ? ꯃꯩꯇꯩꯒꯤ ꯌꯥꯎꯗ꯭ꯔꯤꯕ꯫ ꯀꯩꯅꯣ, ꯃꯩꯇꯩ ꯈꯨꯜꯂꯛꯇ ꯕꯖꯥꯔ ꯇꯧꯔꯒ꯫ ꯁꯤꯅꯤ, ꯃꯩꯇꯩꯗꯤ ꯑꯝꯇ ꯌꯥꯎꯗꯦ꯫ ꯑꯦ, ꯉꯥꯗꯤ ꯃꯩꯇꯩꯅ ꯌꯣꯜꯂꯤꯍꯦ꯫ ꯑꯁꯣꯝꯗ ꯉꯥ ꯃꯩꯇꯩꯅ ꯌꯣꯜꯂꯤ꯫ ꯑꯁꯣꯝꯗ ꯉꯥ ꯌꯣꯜꯂꯤ꯫ ꯃꯩꯇꯩꯅ ꯌꯣꯜꯂꯤ꯫ ꯏꯅꯥꯎꯗꯤ ꯃꯩꯇꯩꯅꯤ꯫ ꯑꯩ ꯉꯥ ꯂꯩꯈ꯭ꯔꯦ ꯃꯃꯥꯡꯗ꯫ ꯁꯤ ꯏꯂꯤꯁꯥꯔꯣ? ꯀꯌꯥꯅꯣ? 800꯫ ꯃꯥꯟꯕꯤ ꯅꯠꯇꯦꯀꯣ? ꯏꯅꯥꯎ ꯕꯣꯟ ꯇꯔꯥꯄꯨꯒꯤꯅꯤꯀꯣ? ꯁꯤ ꯔꯧꯁꯤ ꯆꯂꯥꯟꯒꯤꯔꯣ? ꯀꯤꯂꯣ ꯀꯌꯥ ꯌꯣꯜꯂꯤꯅꯣ? ꯅꯪꯒꯤ কত দিছে ছোটি মাছ? কেজি 80 টাকা। 80 টাকা কিলো। ꯀꯤꯂꯣꯗ ꯂꯨꯄꯥ 80ꯅꯤꯅꯦ ꯉꯥ ꯃꯆꯥꯁꯦ꯫ ꯁꯤꯗꯤ ꯍꯣꯡꯉꯤ, ꯀꯤꯂꯣꯗ ꯂꯨꯄꯥ 80 ꯑꯣꯏꯇꯥꯔꯒꯗꯤ꯫ ꯁꯔꯦꯡ ꯌꯣꯜꯂꯤꯅꯦ꯫ ꯁꯔꯦꯡꯁꯦ ꯀꯌꯥ ꯄꯤ ꯍꯥꯏꯅꯣ? ꯁꯤ ꯁꯔꯦꯡꯁꯦ ꯀꯤꯂꯣ ꯀꯌꯥ ꯄꯤꯒꯦ? 500, ꯏꯒꯨ 500, ꯏꯒꯨ 350꯫ ꯏꯒꯨ 350, ꯏꯒꯨ 500꯫ ꯀꯔꯤꯒꯤꯅꯣ ꯈꯦꯠꯅꯔꯤꯁꯦ? ꯉꯥꯁꯦ ꯃꯥꯟꯅꯔꯝꯃꯣꯏ꯫ ꯁꯔꯦꯡꯅ 350꯫ ꯁꯔꯦꯡ, ꯁꯦꯝ ꯁꯔꯦꯡꯗ ꯕꯥꯎꯅ 350꯫ 220 টাকা আমাদের কোথাও হইতে পারে। 1200꯫ ꯃꯩꯇꯩꯂꯣꯟ ꯉꯥꯁꯨ ꯈꯔ ꯈꯔ ꯊꯣꯛꯏ ꯇꯧꯔꯤꯁꯦ꯫ ꯃꯌꯥꯡꯅ ꯐꯝꯃꯒ ꯃꯩꯇꯩꯅ ꯂꯩꯕꯅꯦꯕ ꯇꯧꯔꯤꯁꯦ꯫ ꯑꯗꯨꯁꯨ ꯃꯩꯇꯩꯒꯤ ꯉꯥ ꯌꯣꯟꯕ ꯑꯃ ꯂꯩꯗ꯫ ꯁꯤꯅꯤ ꯑꯩ ꯅꯨꯃꯤꯠꯁꯤ ꯂꯦꯝꯅ ꯃꯥꯡꯍꯟꯖꯅꯤꯡꯗꯗꯅ ꯑꯩꯈꯣꯏꯒꯤ ꯕꯣꯟ ꯇꯔꯥꯄꯨꯔ ꯃꯌꯥꯏ ꯂꯩꯀꯥꯏꯒꯤ, ꯂꯩꯕꯗꯤ ꯃꯩꯇꯩ ꯉꯥꯛꯇꯅ ꯂꯩꯕ꯫ ꯍꯥ, ꯑꯣꯖꯥ? ꯃꯩꯇꯩ ꯉꯥꯛꯇꯅꯅꯦꯕ꯫ ꯑꯣ, ꯃꯌꯥꯡꯁꯨ꯫ ꯁꯤꯅꯤ ꯁꯨꯃꯥꯏꯅ ꯇꯧꯗꯅ ꯑꯩꯈꯣꯏꯒꯤ ꯁꯣꯔꯣꯛꯇꯒꯤ ꯀꯨꯝꯊꯔꯒ ꯁꯨꯃꯥꯏꯅ ꯇꯧꯔꯦ꯫ ꯁꯤꯅꯤ ꯁꯤꯗꯩꯁꯤꯗ ꯇꯨꯔꯦꯟ꯫ ꯁꯤꯒꯤ ꯃꯇꯦꯛꯁꯤꯗꯅꯤ ꯇꯨꯔꯦꯟꯅ ꯈꯪꯅꯛ ꯅꯛꯁꯤꯜꯂꯛꯏꯁꯦ꯫ ꯑꯇꯩꯗꯤ ꯅꯛꯁꯤꯟꯗꯦꯕ ꯀꯩꯁꯨ꯫ ꯑꯇꯩ ꯀꯥꯡꯕꯨꯁꯨ ꯂꯥꯛꯏ ꯂꯩꯕ꯫ ꯁꯤ ꯉꯁꯤꯒꯤ ꯅꯨꯃꯤꯠꯁꯤꯗꯩꯁꯤꯗ ꯑꯩꯈꯣꯏꯒꯤ ꯕꯣꯟ ꯇꯔꯥꯄꯨꯔ ꯃꯌꯥꯏ ꯂꯩꯀꯥꯏ, ꯃꯅꯤꯄꯨꯔꯒꯤ ꯃꯄꯥꯟ ꯂꯝꯗ ꯂꯩꯕ ꯃꯩꯇꯩ ꯈꯨꯡꯒꯪꯁꯤꯡꯒꯤ ꯃꯅꯨꯡꯗ ꯈ꯭ꯋꯥꯏꯗꯒꯤ ꯆꯥꯎꯕ, ꯈ꯭ꯋꯥꯏꯗꯒꯤ ꯁꯥꯡꯕ, ꯈ꯭ꯋꯥꯏꯗꯒꯤ ꯃꯤ ꯌꯥꯝꯕ ꯈꯨꯡꯒꯪ ꯑꯃ ꯑꯣꯏꯔꯤꯕ, ꯈꯨꯡꯒꯪ ꯑꯣꯏꯔꯤꯕ ꯕꯣꯟ ꯇꯔꯥꯄꯨꯔꯒꯤ ꯃꯌꯥꯏ ꯂꯩꯀꯥꯏꯗ ꯑꯁꯣꯝꯗ, ꯁꯣꯝꯗ ꯑꯋꯥꯡꯂꯣꯝꯗ ꯆꯠꯈ꯭ꯔꯒ ꯑꯩꯈꯣꯏꯒꯤ ꯒꯣꯂꯥꯆꯤꯅꯥ ꯍꯥꯏꯅ ꯑꯃ ꯂꯩ, ꯑꯗꯨꯗꯁꯨ ꯀꯩꯊꯦꯜ ꯅꯨꯃꯤꯠ ꯑꯃ ꯂꯩꯕꯅꯤ꯫ ꯌꯥꯝ ꯁꯥꯡꯉꯤ ꯑꯩꯈꯣꯏ ꯕꯣꯟ ꯇꯔꯥꯄꯨꯔꯁꯦ꯫ ꯃꯃꯥꯡꯗ ꯕꯣꯟ ꯇꯔꯥꯄꯨꯔꯒꯤ ꯃꯔꯝꯗꯗꯤ ꯁꯨꯒꯥꯏꯅ ꯊꯝꯖꯈ꯭ꯔꯦ꯫ ꯁꯤꯅꯤ꯫ ꯑꯗꯨꯅ ꯉꯁꯤ ꯃꯥꯔꯆꯀꯤ ꯇꯥꯡ 22, ꯊꯥꯡꯖ ꯅꯨꯃꯤꯠ ꯑꯩꯅ ꯂꯦꯝꯅ ꯃꯥꯡꯍꯟꯖꯅꯤꯡꯗꯗꯅ ꯑꯩꯈꯣꯏꯒꯤ ꯕꯣꯟ ꯇꯔꯥꯄꯨꯔ ꯃꯌꯥꯏ ꯂꯩꯀꯥꯏꯗ ꯂꯩꯕ ꯊꯥꯡꯖ ꯀꯩꯊꯦꯜꯒꯤ ꯃꯑꯣꯡꯁꯤ ꯆꯥꯎꯔꯥꯛꯄ ꯎꯠꯆꯕꯁꯤ ꯃꯇꯥꯡ ꯑꯁꯤꯗ ꯂꯣꯏꯁꯤꯟꯖꯒꯦ꯫ ꯑꯗꯣ ꯃꯁꯤꯕꯨ ꯌꯦꯡꯕꯤꯔꯤꯕ, ꯇꯥꯕꯤꯔꯤꯕ ꯈ꯭ꯋꯥꯏꯒꯤ ꯃꯐꯝꯗ ꯃꯍꯧꯁꯥꯒꯨꯝ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ ꯅꯣꯜꯂꯨꯛꯆꯔꯤ꯫